ꯃꯤꯂꯥꯟꯒꯤ ꯃꯥꯏꯀꯩꯗꯒꯤ ꯉꯁꯤ ꯂꯩꯕꯥꯛ ꯃꯤꯌꯥꯝꯒꯤ ꯃꯃꯥꯡꯗ ꯊꯝꯖꯅꯤꯡꯉꯤꯕ ꯋꯥꯐꯝꯗꯤ, ꯃꯅꯤꯄꯨꯔ ꯒꯚꯔꯟꯃꯦꯟꯠꯀꯤ ꯁꯤꯖꯤꯟꯅꯔꯤꯕ MLA ꯃꯟꯇ꯭ꯔꯤꯁꯤꯡ ꯀꯌꯥꯅ ꯁꯤꯖꯤꯟꯅꯔꯤꯕ ꯃꯥꯒꯤ ꯃꯥꯒꯤ DO letter, ꯂꯦꯇꯔꯍꯦꯗꯅꯆꯤꯡꯕ ꯑꯃꯗꯤ ꯔꯤꯁꯤꯞ ꯕꯨꯛꯅꯆꯤꯡꯕ, ꯃꯁꯤꯒꯨꯝꯕ ꯃꯌꯥꯝꯁꯤꯗ ꯑꯩꯈꯣꯏꯒꯤ ꯏꯔꯝꯗꯝꯒꯤ ꯑꯣꯏꯕ ꯏꯌꯦꯛ ꯌꯥꯎꯗꯕ ꯍꯥꯏꯕꯁꯦ ꯃꯤꯂꯥꯟꯅ ꯃꯁꯤ ꯀꯟꯗꯦꯝ ꯇꯧꯏ꯫ ꯃꯁꯤ ꯌꯥꯔꯒꯗꯤ ꯑꯩꯈꯣꯏꯒꯤ MLA ꯃꯟꯇ꯭ꯔꯤꯁꯤꯡꯅ ꯁꯤꯖꯤꯟꯅꯔꯤꯕ ꯑꯩꯈꯣꯏ ꯒꯚꯔꯟꯃꯦꯟꯠꯀꯤ ꯃꯥꯏꯀꯩꯗꯒꯤ ꯂꯩꯔꯤꯕ ꯂꯦꯇꯔꯍꯦꯗ, ꯕꯦꯅꯔꯁꯤꯡ ꯑꯃꯗꯤ ꯁꯥꯏꯟꯕꯣꯔꯗ, ꯄꯣꯁꯇꯔ ꯐꯥꯎꯗ ꯃꯤꯇꯩ ꯃꯌꯦꯛ ꯌꯥꯎꯅꯤ ꯈꯪꯗꯕ MLA ꯃꯟꯇ꯭ꯔꯤꯁꯤꯡꯁꯤ ꯃꯤꯂꯥꯟꯒꯤ ꯃꯥꯏꯀꯩꯗꯒꯤ ꯃꯁꯤ ꯂꯩꯕꯥꯛ ꯃꯆꯥ ꯇꯥꯗꯕꯅꯤꯅ ꯂꯧꯏ꯫ ꯃꯁꯤ ꯌꯥꯔꯒꯗꯤ ꯑꯊꯨꯕ ꯃꯇꯝꯗ ꯂꯩꯉꯥꯛ ꯄꯥꯜꯂꯤꯕ ꯂꯩꯉꯥꯛ ꯃꯄꯨ ꯑꯣꯏꯕꯤꯔꯤꯕꯁꯤꯡꯅ ꯃꯁꯥ ꯃꯁꯥꯒꯤ ꯂꯦꯇꯔꯍꯦꯗ ꯑꯗꯒꯤ ꯃꯥꯒꯤ ꯔꯤꯁꯤꯞ ꯕꯨꯛꯅꯆꯤꯡꯕꯁꯤ ꯃꯤꯇꯩ ꯃꯌꯦꯛ ꯍꯥꯞꯄꯤꯌꯨ ꯍꯥꯏꯅ ꯑꯩꯒꯤ ꯃꯥꯏꯀꯩꯗꯒꯤ ꯊꯝꯖꯔꯤ꯫ ꯑꯩ ꯍꯧꯖꯤꯛ ꯍꯧꯖꯤꯛ ꯃꯤꯂꯥꯟꯒꯤ ꯄ꯭ꯔꯁꯤꯗꯦꯟ ꯑꯃ ꯑꯣꯏꯅ ꯑꯩꯅ ꯃꯤꯗꯤꯌꯥꯒꯤ ꯊꯣꯡꯗ ꯃꯅꯤꯄꯨꯔ ꯒꯚꯔꯟꯃꯦꯟ ꯑꯃꯗꯤ ꯃꯅꯤꯄꯨꯔꯗ ꯂꯩꯔꯤꯕ ꯄ꯭ꯔꯖꯥ ꯃꯤꯌꯥꯝꯒꯤ ꯃꯐꯝꯗ ꯀꯔꯤꯒꯨꯝꯕ ꯋꯥꯐꯝ ꯈꯔ ꯊꯝꯖꯒꯦ꯫ ꯃꯔꯝꯗꯤ ꯑꯩꯈꯣꯏꯒꯤ ꯂꯣꯟ, ꯑꯩꯈꯣꯏꯒꯤ ꯃꯌꯦꯛꯁꯦ ꯃꯁꯤ ꯃꯇꯝ ꯁꯥꯡꯅ ꯂꯩꯉꯥꯛꯄꯁꯤꯡꯅ ꯊꯧꯁꯥꯕꯤꯔꯝꯗꯕꯗꯒꯤ ꯉꯁꯤꯗꯤ ꯃꯅꯤꯄꯨꯔꯗ ꯑꯉꯛꯄ ꯐꯪꯕ ꯊꯧꯗꯣꯛ ꯋꯥꯊꯣꯛ ꯑꯃ ꯊꯣꯛꯂꯛꯏꯕꯅꯤ꯫ ꯃꯔꯝꯗꯤ ꯀꯩꯅꯣꯗ, ꯂꯣꯟ ꯃꯌꯦꯛ ꯑꯁꯤꯕꯨ ꯃꯅꯤꯄꯨꯔ ꯂꯩꯉꯥꯛꯄꯤꯔꯤꯕ ꯃꯟꯇ꯭ꯔꯤ ꯃꯟꯗꯣꯟꯁꯤꯡꯅ ꯐꯖꯅ ꯃꯇꯝ ꯁꯥꯡꯅꯗꯒꯤ ꯍꯧꯅ ꯌꯣꯛꯈꯠꯄꯤꯔꯝꯂꯒꯗꯤ ꯉꯁꯤ ꯃꯅꯤꯄꯨꯔꯗ ꯋꯥꯗꯅ ꯄ꯭ꯔꯖꯥ ꯃꯌꯥꯝ ꯂꯥꯟꯖꯦꯟꯅꯗꯅ ꯑꯃꯒ ꯑꯃꯒ, ꯀꯥꯡꯂꯨꯞ ꯑꯃꯒ ꯑꯃꯒ ꯅꯨꯡꯁꯤꯅꯗꯅ ꯂꯩꯔꯤꯕꯁꯦ ꯃꯁꯤ ꯂꯩꯔꯝꯃꯣꯏꯗꯕꯅꯤ ꯍꯥꯏꯅ ꯈꯟꯖꯩ꯫ ꯃꯔꯝꯗꯤ ꯀꯩꯅꯣꯗ, ꯑꯩꯈꯣꯏꯒꯤ ꯂꯣꯟ, ꯑꯩꯈꯣꯏꯒꯤ ꯃꯌꯦꯛꯁꯦ ꯃꯁꯤ ꯃꯄꯨꯡ ꯐꯥꯅ ꯑꯩꯈꯣꯏꯅ ꯈꯪꯍꯜꯂꯕ ꯃꯇꯝꯗꯨꯗ ꯑꯩꯈꯣꯏꯒꯤ ꯍꯤꯁꯇ꯭ꯔꯤ, ꯑꯩꯈꯣꯏꯒꯤ ꯏꯇꯤꯍꯥꯁ, ꯂꯩꯕꯥꯛꯁꯤꯒꯤ ꯏꯇꯤꯍꯥꯁꯁꯦ ꯈꯪꯃꯤꯟꯅꯔꯒꯗꯤ ꯂꯝꯗꯝꯁꯤꯗ ꯂꯩꯃꯤꯟꯅꯔꯤꯕ ꯀꯥꯡꯂꯨꯞ ꯐꯨꯔꯨꯞ, ꯍꯥꯏꯗꯤ ꯀꯥꯡꯂꯨꯞ ꯇꯣꯉꯥꯟ ꯇꯣꯉꯥꯟꯕ ꯂꯩꯔꯤꯕ ꯀꯥꯡꯂꯨꯞꯁꯤꯡ ꯑꯁꯤ ꯑꯩꯈꯣꯏ ꯃꯁꯦꯟ ꯂꯣꯏꯅꯃꯛ ꯐꯥꯎꯅꯔꯒ ꯑꯩꯈꯣꯏꯅ ꯍꯧꯔꯛꯄꯒꯤ ꯑꯩꯈꯣꯏꯒꯤ ꯋꯥꯔꯤꯁꯤꯡ ꯑꯁꯦ ꯈꯪꯃꯤꯟꯅꯔꯝꯂꯕꯗꯤ ꯑꯩꯈꯣꯏꯁꯤ ꯉꯁꯤ ꯋꯥꯔꯤꯕ ꯇꯥꯟꯖꯥꯁꯤ ꯇꯥꯔꯝꯃꯣꯏ ꯍꯥꯏꯅ ꯈꯟꯖꯩ꯫ ꯃꯔꯝ ꯑꯗꯨꯅ ꯉꯁꯤ ꯂꯩꯉꯥꯛꯄꯁꯤꯡꯗ ꯃꯤꯂꯥꯟꯒꯤ ꯃꯥꯏꯀꯩꯗꯒꯤ, ꯃꯤꯂꯥꯟꯒꯤ ꯄ꯭ꯔꯁꯤꯗꯦꯟ ꯑꯃ ꯑꯣꯏꯅ ꯑꯩꯅ ꯊꯝꯖꯅꯤꯡꯉꯤꯕ ꯋꯥꯐꯝꯗꯤ, ꯑꯩꯈꯣꯏꯒꯤ ꯂꯣꯟ, ꯑꯩꯈꯣꯏꯒꯤ ꯃꯌꯦꯛꯁꯦ ꯐꯖꯅ ꯅꯤꯡꯊꯤꯖꯅ ꯑꯩꯈꯣꯏ ꯑꯃꯨꯛꯇꯪ ꯍꯣꯠꯅꯕꯤꯌꯨ, ꯃꯇꯦꯡ ꯄꯥꯡꯕꯤꯌꯨ꯫ ꯃꯤꯂꯥꯟ ꯍꯣꯠꯅꯖꯔꯤꯕ, ꯋꯥꯃꯥ ꯃꯤꯂꯥꯟ ꯑꯅꯤ ꯄꯨꯜꯂꯒ ꯍꯣꯠꯅꯖꯔꯤꯕ ꯁꯤꯗꯩꯁꯤꯗ ꯂꯣꯟ ꯃꯌꯦꯛ ꯑꯁꯤ ꯃꯄꯨꯡ ꯐꯥꯅ ꯑꯩꯈꯣꯏꯅ ꯁꯤꯖꯤꯟꯅꯔꯕ ꯃꯇꯝꯗꯗ ꯑꯩꯈꯣꯏꯒꯤ ꯃꯅꯤꯄꯨꯔꯗ ꯂꯩꯔꯤꯕ ꯀꯥꯡꯂꯨꯞ ꯈꯨꯗꯤꯡꯃꯛꯁꯦ ꯅꯨꯡꯁꯤ ꯆꯥꯟꯅꯅ ꯂꯩꯃꯤꯟꯅꯒꯅꯤ꯫ ꯃꯔꯝꯗꯤ ꯑꯩꯈꯣꯏ ꯃꯁꯦꯟ ꯇꯣꯉꯥꯟ ꯇꯣꯉꯥꯟꯕ ꯂꯣꯟꯒꯤ, ꯇꯣꯉꯥꯟ ꯇꯣꯉꯥꯟꯕ ꯖꯥꯇꯤꯒꯤ ꯑꯩꯈꯣꯏꯒꯤ ꯏꯄꯥ ꯏꯄꯨꯅ ꯊꯝꯕꯤꯔꯝꯕ ꯂꯝꯁꯤꯡ ꯑꯁꯦ ꯃꯈꯣꯏꯅ ꯊꯣꯟꯗꯣꯛꯈ꯭ꯔꯦ꯫ ꯃꯈꯣꯏꯅ ꯂꯝꯒꯤ ꯃꯃꯤꯡꯗꯨ ꯇꯣꯉꯥꯟ ꯇꯣꯉꯥꯟ ꯊꯣꯜꯂꯕꯅꯤꯅ ꯍꯧꯔꯛꯏꯕ ꯃꯥꯒꯤ ꯃꯥꯒꯤ ꯀꯥꯡꯂꯨꯞꯁꯤꯡ ꯑꯗꯨꯒꯤ ꯑꯉꯥꯡꯁꯤꯡ, ꯖꯦꯅꯦꯔꯦꯁꯟꯗ ꯂꯥꯛꯏꯕꯁꯤꯡ ꯑꯗꯨꯅ ꯃꯈꯣꯏ ꯃꯈꯣꯏ ꯈꯛꯇꯪꯒꯤ ꯑꯣꯏꯔꯕꯣꯏ ꯅꯤꯡꯕꯗꯒꯤ ꯉꯁꯤꯗꯤ ꯇꯣꯉꯥꯟ ꯇꯣꯉꯥꯟꯅ ꯆꯠꯅꯈ꯭ꯔꯕꯅꯦꯕ꯫ ꯑꯁꯤꯒꯨꯝꯕ ꯆꯠꯅꯕꯤꯁꯤꯡ ꯑꯁꯦ ꯃꯁꯤ ꯃꯥꯡꯍꯟꯅꯅꯕꯒꯤꯗꯃꯛ, ꯃꯁꯤ ꯀꯣꯛꯅꯅꯕꯒꯤꯗꯃꯛ ꯃꯤꯂꯥꯟꯒꯤ ꯃꯥꯏꯀꯩꯗꯒꯤ ꯑꯃꯗꯤ ꯋꯥꯃꯥꯒꯤ ꯃꯥꯏꯀꯩꯗꯒꯤ ꯂꯣꯟ ꯃꯌꯦꯛ ꯑꯁꯤ ꯐꯖꯅ ꯃꯄꯨꯡ ꯐꯥꯅ ꯃꯅꯤꯄꯨꯔꯗ ꯂꯩꯔꯤꯕ ꯃꯤꯑꯣꯏ ꯈꯨꯗꯤꯡꯃꯛ, ꯀꯥꯡꯂꯨꯞ ꯈꯨꯗꯤꯡꯃꯛꯇ ꯈꯪꯃꯤꯟꯅꯔꯒ ꯑꯩꯈꯣꯏꯒꯤ ꯏꯇꯤꯍꯥꯁ, ꯑꯩꯈꯣꯏꯒꯤ ꯍꯧꯈ꯭ꯔꯕ ꯍꯧꯃꯤꯟ ꯀꯥꯃꯤꯟꯅꯔꯛꯄꯒꯤ ꯋꯥꯔꯤꯁꯤꯡ ꯑꯁꯤ ꯂꯤꯃꯤꯟꯅꯔꯒ ꯂꯣꯟ ꯃꯌꯦꯛꯁꯨ ꯆꯥꯎꯈꯠꯍꯟꯕ, ꯑꯗꯨꯒ ꯁꯥꯟꯇꯤ ꯂꯩꯅ, ꯍꯥꯏꯗꯤ ꯇꯪꯗꯨ ꯂꯩꯇꯥꯅ, ꯏꯪꯅ ꯇꯞꯅ ꯄꯥꯟꯕ ꯏꯔꯝꯗꯝ ꯑꯃ ꯑꯣꯏꯍꯟꯁꯤ ꯍꯥꯏꯕ ꯋꯥꯐꯝꯁꯤ ꯃꯤꯂꯥꯟꯒꯤ ꯃꯥꯏꯀꯩꯗꯒꯤ ꯊꯝꯖꯔꯤ꯫